ꯏꯟꯗꯤꯌꯥꯒꯤ ꯁ꯭ꯇꯦꯠ ꯈꯨꯗꯤꯡꯃꯛꯇ ꯑꯩꯈꯣꯏ ꯄꯨꯝꯅꯃꯛꯅ ꯏꯀꯥꯏ ꯈꯨꯝꯅꯔꯤꯕ ꯀꯣꯟꯁꯇꯤꯇ꯭ꯌꯨꯁꯟꯕꯨ ꯍꯣꯝ ꯃꯤꯅꯤꯁꯇꯔ ꯑꯃꯤꯠ ꯁꯥꯍꯅ ꯀꯔꯦꯝ ꯀꯊꯥꯏꯅꯈꯤ ꯍꯥꯏꯅ ꯌꯥꯅꯤꯡꯗꯕ ꯐꯣꯡꯗꯣꯛꯂꯗꯨꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯂꯤꯗꯔꯁꯤꯡ ꯑꯃꯗꯤ ꯋꯥꯀꯔꯁꯤꯡꯅ ꯉꯁꯤ BT ꯔꯣꯗꯇ ꯂꯩꯕ ꯀꯪꯒ꯭ꯔꯦꯁ ꯚꯋꯟꯗꯒꯤ ꯀꯪꯂꯥ ꯒꯦꯠ ꯐꯥꯎꯕ ꯃꯤꯌꯥꯝꯒꯤ ꯈꯣꯡꯆꯠ ꯑꯃ ꯆꯠꯈ꯭ꯔꯦ꯫ ꯈꯣꯡꯆꯠ ꯑꯗꯨꯗ ꯀꯣꯟꯁꯇꯤꯇ꯭ꯌꯨꯁꯟꯕꯨ ꯎꯁꯤꯠꯇꯕ ꯌꯥꯅꯤꯡꯗꯦ, ꯏꯟꯗꯤꯌꯥꯒꯤ ꯀꯣꯟꯁꯇꯤꯇ꯭ꯌꯨꯁꯟꯕꯨ ꯏꯀꯥꯏꯕ ꯄꯤꯕ ꯑꯃꯤꯠ ꯁꯥꯍ ꯐꯝ ꯊꯥꯗꯣꯛꯎ, ꯏꯟꯗꯤꯌꯥꯒꯤ ꯀꯣꯟꯁꯇꯤꯇ꯭ꯌꯨꯁꯟꯕꯨ ꯏꯀꯥꯏ ꯈꯨꯝꯅꯒꯗꯕꯅꯤ, ꯍꯣꯝ ꯃꯤꯅꯤꯁꯇꯔ ꯑꯃꯤꯠ ꯁꯥꯍꯒꯤ ꯊꯧꯑꯣꯡ ꯌꯥꯅꯤꯡꯗꯦ ꯍꯥꯏꯕ ꯈꯣꯜꯂꯥꯎꯁꯤꯡ ꯂꯥꯎꯈꯤ꯫ ꯈꯣꯡꯆꯠ ꯑꯗꯨꯒ ꯃꯔꯤ ꯂꯩꯅꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯔꯛꯄꯗ, ꯐꯥꯗꯔ ꯑꯣꯐ ꯀꯣꯟꯁꯇꯤꯇ꯭ꯌꯨꯁꯟ ꯗꯥꯛꯇꯔ ꯑꯝꯕꯦꯗꯀꯔꯕꯨ ꯍꯣꯝ ꯃꯤꯅꯤꯁꯇꯔ ꯑꯃꯤꯠ ꯁꯥꯍꯅ ꯀꯔꯦꯝ ꯀꯊꯥꯏꯅꯕ ꯋꯥꯍꯩ ꯀꯌꯥ ꯑꯃ ꯄꯥꯔꯂꯤꯌꯥꯃꯦꯟꯠꯀꯤ ꯃꯤꯐꯝꯗ ꯍꯥꯏꯈꯤꯕ ꯑꯗꯨ ꯑꯃꯤꯠ ꯁꯥꯍꯅ ꯂꯥꯜꯂꯦ ꯍꯥꯏꯒꯗꯕꯅꯤ, ꯅꯠꯇ꯭ꯔꯒꯅ ꯍꯣꯝ ꯃꯤꯅꯤꯁꯇꯔ ꯐꯝꯗꯒꯤ ꯔꯤꯖꯥꯏꯟ ꯇꯧꯒꯗꯕꯅꯤ꯫ ꯑꯩꯈꯣꯏ ꯄꯨꯝꯅꯃꯛꯀꯤ ꯀꯣꯟꯁꯇꯤꯇ꯭ꯌꯨꯁꯟ ꯑꯁꯤ ꯃꯐꯝ ꯈꯨꯗꯤꯡꯃꯛꯇ ꯏꯟꯗꯤꯌꯥꯒꯤ ꯁ꯭ꯇꯦꯠꯁꯤꯡꯗ ꯏꯀꯥꯏ ꯈꯨꯝꯅꯗꯨꯅ ꯂꯥꯛꯂꯤꯕ ꯑꯁꯤꯕꯨ ꯀꯔꯦꯝ ꯀꯊꯥꯏꯅꯗꯨꯅ ꯏꯀꯥꯏꯕ ꯄꯤꯕ ꯑꯁꯤ ꯅꯨꯡꯉꯥꯏꯇꯦ꯫ ꯑꯀꯟꯕ ꯃꯑꯣꯡꯗ ꯀꯟꯗꯦꯝ ꯇꯧꯏ꯫ ꯃꯁꯤꯒꯤꯗꯃꯛ ꯀꯪꯂꯥ ꯃꯃꯥꯡꯗ ꯄ꯭ꯔꯣꯇꯦꯁ ꯇꯧꯕꯅꯤ꯫ ꯑꯟꯗꯦꯃꯣꯀ꯭ꯔꯦꯇꯤꯛ ꯑꯣꯏꯕ ꯊꯧꯑꯣꯡ ꯑꯁꯤꯒꯤ ꯃꯥꯌꯣꯛꯇ AICCꯒꯤ ꯄ꯭ꯔꯁꯤꯗꯦꯟꯠ ꯃꯥꯂꯤꯛ ꯑꯥꯔꯖꯨꯟ ꯈꯥꯔꯒꯦꯅ ꯄ꯭ꯔꯣꯇꯦꯁ ꯇꯧꯏ ꯍꯥꯏꯕꯒꯤꯗꯃꯛ ꯃꯍꯥꯛꯄꯨꯁꯨ ꯍꯣꯝ ꯃꯤꯅꯤꯁꯇꯔ ꯑꯃꯗꯤ BJPꯒꯤ MPꯁꯤꯡꯅ ꯏꯀꯥꯏꯕ ꯄꯤꯕ ꯑꯁꯤ ꯅꯨꯡꯉꯥꯏꯇꯦ꯫ ꯑꯊꯨꯕ ꯃꯇꯝꯗ ꯃꯔꯝ ꯆꯥꯅ ꯊꯤꯒꯠꯄꯤꯗꯨꯅ ꯆꯩꯔꯥꯛ ꯄꯤꯒꯗꯕꯅꯤ ꯍꯥꯏꯕ ꯑꯀꯟꯕ ꯋꯥꯐꯝ ꯊꯝꯈꯤ꯫ ꯀꯣꯟꯁꯇꯤꯇ꯭ꯌꯨꯁꯟ ꯍꯥꯏꯅ ꯑꯩꯈꯣꯏꯒꯤ ꯂꯥꯠꯂꯤꯕ, ꯑꯩꯈꯣꯏꯅ ꯈꯣꯏꯔꯝꯅꯔꯤꯕ ꯗꯥꯛꯇꯔ ꯕꯥꯕꯥ ꯁꯥꯍꯦꯕ ꯑꯝꯕꯦꯗꯀꯔ, ꯃꯍꯥꯛꯄꯨ ꯑꯃꯤꯠ ꯁꯥꯍꯅ ꯀꯔꯦꯝ ꯀꯊꯥꯏꯅꯕ ꯏꯟꯁꯜꯇꯤꯡ ꯑꯣꯏꯕ ꯋꯥꯍꯩ ꯃꯌꯥꯝ ꯑꯃ ꯉꯔꯥꯡ ꯄꯥꯔꯂꯤꯌꯥꯃꯦꯟꯠꯇ, ꯔꯥꯖ꯭ꯌ ꯁꯚꯥꯗ ꯍꯥꯏꯈꯤꯕꯒꯤꯗꯃꯛꯇ ꯑꯃꯤꯠ ꯁꯥꯍꯅ ꯂꯥꯜꯂꯦ ꯍꯥꯏꯖꯒꯗꯕꯅꯤ꯫ ꯑꯁꯤꯒꯨꯝꯕ ꯀꯔꯦꯝ ꯀꯊꯥꯏꯅꯅ ꯉꯥꯡꯕꯁꯤ, ꯃꯁꯤ ꯌꯥꯝꯅ ꯂꯥꯏꯕꯛ ꯊꯤꯕꯅꯤ꯫ ꯃꯔꯝ ꯑꯗꯨꯅ ꯑꯩꯈꯣꯏ ꯏꯟꯗꯤꯌꯥꯒꯤ ꯃꯐꯝ ꯈꯨꯗꯤꯡꯃꯛꯇ ꯑꯩꯈꯣꯏꯒꯤ ꯅꯦꯁꯟ ꯋꯥꯏꯗ ꯑꯩꯈꯣꯏꯅ ꯄ꯭ꯔꯣꯇꯦꯁ ꯇꯧꯔꯤꯕꯁꯤ ꯃꯍꯥꯛ ꯂꯥꯜꯂꯦ ꯍꯥꯏꯖꯒꯗꯕꯅꯤ, ꯅꯠꯇ꯭ꯔꯒꯅ ꯃꯍꯥꯛ ꯍꯣꯝ ꯃꯤꯅꯤꯁꯇꯔꯗꯒꯤ ꯃꯍꯥꯛ ꯔꯤꯖꯥꯏꯟ ꯇꯧꯒꯗꯕꯅꯤ꯫ ꯃꯔꯝꯗꯤ ꯏꯟꯗꯤꯌꯥꯒꯤ ꯃꯐꯝ ꯈꯨꯗꯤꯡꯃꯛꯇ, ꯁ꯭ꯇꯦꯠ ꯈꯨꯗꯤꯡꯃꯛꯇ ꯑꯩꯈꯣꯏꯅ ꯏꯀꯥꯏ ꯈꯨꯝꯅꯖꯔꯤꯕ ꯑꯃꯁꯨꯡ ꯂꯥꯠꯂꯤꯕꯁꯦ ꯃꯍꯥꯛꯅ ꯀꯔꯦꯝ ꯀꯊꯥꯏꯅꯗꯅ ꯄꯥꯔꯂꯤꯌꯥꯃꯦꯟꯠ ꯍꯥꯎꯁꯇ ꯉꯥꯡꯕ ꯑꯃꯁꯨꯡ ꯏꯟꯁꯜ ꯇꯧꯕ ꯄꯣꯠꯁꯦ ꯑꯩꯈꯣꯏ ꯅꯨꯡꯉꯥꯏꯇꯦ꯫ ꯃꯁꯤꯒꯤꯗꯃꯛꯇ ꯀꯟꯗꯦꯝ ꯇꯧꯏ꯫ ꯃꯗꯨꯒꯤꯗꯃꯛꯇ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯑꯃꯁꯨꯡ ꯃꯁꯤꯒꯤ ꯂꯤꯗꯔꯁ, ꯋꯥꯀꯔꯁ ꯃꯌꯥꯝꯅ ꯑꯩꯈꯣꯏꯅ ꯃꯁꯤ ꯄ꯭ꯔꯣꯇꯦꯁꯁꯤ ꯀꯪꯂꯥ ꯃꯃꯥꯡꯁꯤꯗ ꯇꯧꯖꯕꯅꯤ꯫